ꯀꯃꯥꯏ ꯍꯥꯏꯗꯣꯏꯅꯣ ꯈꯪꯗ꯭ꯔꯦ ꯃꯌꯥꯝ ꯑꯩꯒꯤꯁꯦ ꯃꯨꯛꯕꯥꯡ ꯆꯦꯅꯦꯜꯅꯦ ꯆꯥꯕꯗ ꯂꯤꯞꯁꯇꯤꯛ ꯀꯣꯛꯑꯒ ꯉꯁꯤꯗꯤ ꯊꯣꯏꯗꯤꯡ ꯑꯁꯨꯕꯒ ꯇꯧꯔꯒ ꯊꯣꯡꯒꯦ ꯑꯗꯩ ꯍꯥꯞꯀꯗꯕ ꯃꯌꯥꯝꯅ ꯇꯤꯜꯍꯧꯅꯦ ꯇꯤꯜꯍꯧꯒ ꯆꯅꯝꯒ ꯃꯤꯛꯁꯅꯦꯕ ꯇꯤꯜꯍꯧ ꯐꯗꯤꯒꯣꯝ ꯃꯣꯔꯣꯛꯀ ꯒꯔꯝ ꯃꯁꯥꯂꯥ ꯈꯤꯇꯪ ꯍꯥꯞꯀꯦ ꯃꯆꯨ ꯐꯖꯅꯕ ꯇꯤꯜꯍꯧ ꯍꯥꯞꯆꯤꯟꯖꯔꯦ ꯊꯨꯝꯒ ꯆꯅꯝꯒ ꯑꯁꯨꯕ ꯐꯖꯅ ꯍꯥꯞꯄꯦ ꯐꯗꯤꯒꯣꯝ ꯈꯔ ꯍꯥꯞꯄꯦ ꯃꯅꯝ ꯅꯨꯡꯁꯤꯅꯕ ꯑꯗꯨꯒ ꯉꯁꯤꯒꯤ गरम मसाले मचू फजानबनेबको मैम मचू फजानब ꯃꯌꯥꯝ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ ꯑꯗꯣ ꯃꯌꯥꯝ ꯉꯁꯤꯗꯤ ꯃꯌꯥꯝꯒꯤ ꯐꯦꯚꯣꯔꯥꯏꯠ ꯑꯩꯒꯤꯁꯨ ꯐꯦꯚꯣꯔꯥꯏꯠ ꯄꯣꯛ ꯑꯣꯏꯅ ꯆꯥꯔꯛꯑꯒꯦ ꯆꯥꯗꯕ ꯌꯥꯝ ꯀꯨꯏꯔꯦꯕꯀꯣ ꯑꯗꯣ ꯆꯥꯕ ꯍꯧꯔꯒꯦ ꯊꯣꯏꯗꯤꯡꯒ ꯊꯣꯡꯕꯅꯦ ꯊꯣꯏꯗꯤꯡꯒ ꯌꯥꯝꯐꯥꯎ ꯆꯥꯗ꯭ꯔꯤ ꯑꯩꯉꯣꯟꯗ ꯀꯣꯃꯦꯟ ꯑꯃ ꯂꯥꯛꯑꯦ ꯊꯣꯏꯗꯤꯡ ꯑꯃꯒ ꯆꯥꯎꯑꯣꯅ ꯑꯗꯨꯗ ꯑꯩ ꯆꯥꯅꯤꯡꯉꯦꯕꯀꯣ ꯑꯗꯨꯗꯨꯒꯤꯅꯦ ꯑꯩꯒꯤ ꯐꯥꯔꯁ ꯇꯥꯏꯝꯅꯤꯀꯣ ꯍꯥꯎꯕ꯭ꯔꯥ ꯍꯥꯎꯇꯕ꯭ꯔꯥ ꯑꯩ ꯆꯥꯔꯒ ꯍꯥꯏꯔꯛꯑꯒꯦ ꯆꯥꯕ ꯍꯧꯔꯒꯦ ꯄꯣꯛ ꯂꯚꯔꯁ ꯂꯣꯏꯅꯃꯛꯀꯤꯅꯤꯀꯣ ꯑꯗꯣ ꯆꯥꯗꯦ ꯑꯗꯨꯏꯁꯨ ꯑꯗꯨꯝ ꯌꯦꯡꯉꯦ ꯍꯥꯏꯕ ꯃꯌꯥꯝꯒꯤꯁꯨ ꯑꯗꯨꯝ ꯌꯦꯡꯕꯤꯔꯣ ꯆꯥꯕ ꯍꯧꯔꯒꯦ ꯍꯥꯎꯗꯣꯏꯅꯦ ꯉꯁꯤꯗꯤ ꯆꯥꯛꯁꯦ ꯂꯣꯏꯅ ꯇꯣꯠꯈ꯭ꯔꯒꯦ ꯆꯝꯄ꯭ꯔꯥ ꯑꯃ ꯁꯨꯝꯖꯜꯂꯝꯒꯦ ꯋꯥ juicy ꯆꯥꯛ ꯆꯥꯗ꯭ꯔꯤꯉꯩꯗ hauꯔꯦ ꯌꯥꯝ ꯍꯥꯎꯏꯅꯦ ꯁꯤꯗꯤ ꯅꯍꯥꯟꯈꯩ ꯆꯥꯔꯝꯒꯗꯕꯅꯤꯅꯦ ꯌꯥꯝ ꯍꯥꯎꯋꯦ ꯃꯍꯥꯎꯁꯦ ꯀꯩꯅꯣꯝꯃ ꯅꯍꯥꯟꯈꯩ ꯃꯥꯟꯅꯗꯕ ꯃꯍꯥꯎ ꯑꯃ ꯆꯪꯉꯦ ꯆꯅꯝ ꯃꯣꯔꯣꯛꯁꯦ ꯆꯥꯗꯤ ꯌꯥꯝ ꯆꯥꯅꯤꯡꯕ ꯃꯔꯨ ꯂꯧꯊꯣꯛꯑꯦ ꯃꯅꯨꯡꯗ ꯃꯔꯨꯅ ꯄꯨꯛ ꯁꯥꯍꯜꯂꯤꯗꯅꯀꯣ ꯑꯁ ꯌꯥꯝ ꯍꯥꯎꯋꯦ ꯀꯩꯅꯣ
ꯄꯣꯔꯛꯁꯦ ꯌꯥꯝ ꯂꯦꯛꯊꯣꯛꯄ ꯑꯣꯏꯗꯦ ꯑꯁꯤꯁꯦ ꯊꯥꯎ ꯂꯧꯊꯣꯛꯈ꯭ꯔꯦꯕ ꯑꯩ ꯉꯁꯥꯏ ꯊꯣꯡꯕꯩꯗꯣ ꯑꯗ ꯈꯔ ꯌꯥꯝ ꯍꯥꯎꯋꯦ ꯁꯤꯒꯤ ꯃꯍꯥꯎꯁꯦ ꯃꯥ ꯊꯣꯏꯗꯤꯡꯁꯦ ꯉꯧꯗꯕꯤꯗ ꯍꯥꯞꯄꯅꯦꯕꯀꯣ ꯑꯩꯅ ꯁꯥꯏꯕꯗ ꯁꯨꯃꯥꯏꯅ ꯈꯨꯝꯃꯤꯗꯣ ꯈꯨꯝꯒꯅꯣꯅ ꯍꯥꯏꯌꯦꯕꯀꯣ ꯑꯗꯣ ꯀꯩꯅꯣ ꯇꯧꯕꯩꯅꯦꯕ ꯃꯤꯅ ꯁꯨꯝ ꯅꯨꯡꯉꯥꯏꯇꯕꯁꯨ ꯌꯥꯎꯕꯅꯦꯕꯀꯣ ꯑꯗꯣ ꯑꯩꯒꯤꯗꯤ ꯃꯌꯥꯝ ꯃꯨꯛꯕꯥꯡ ꯆꯦꯅꯦꯜꯅꯦ ꯆꯥꯕꯩ ꯆꯦꯅꯦꯜꯅꯤꯅ ꯑꯃ ꯑꯗꯨꯝ ꯃꯤꯅ ꯀꯃꯦꯟ ꯀꯩꯀꯩ ꯈꯔ ꯇꯧꯔꯛꯄꯁꯨ ꯌꯥꯎꯋꯦꯕꯀꯣ ꯁꯨꯃꯥꯏꯅ ꯁꯥꯏꯕ ꯀꯥꯟꯗ ꯌꯦꯡꯕ ꯅꯨꯡꯉꯥꯏꯇꯕꯗꯣ ꯑꯗꯨꯃꯥꯏꯅ ꯇꯧꯕ ꯍꯥꯏꯔꯛꯑꯦꯕꯀꯣ ꯃꯌꯥꯝ ꯑꯗꯨꯗꯣ ꯑꯩꯗꯣ ꯀꯃꯥꯏꯅ ꯍꯥꯏꯗꯣꯏꯅꯣ ꯈꯪꯗ꯭ꯔꯦ ꯃꯌꯥꯝ ꯑꯩꯒꯤꯁꯦ ꯃꯨꯛꯕꯥꯡ ꯆꯦꯅꯦꯜꯅꯦ ꯆꯥꯕꯒꯤ ꯆꯦꯅꯦꯜ ꯆꯥꯔꯒ ꯆꯥꯅꯤꯡ ꯊꯛꯅꯤꯡꯕ ꯐꯥꯎꯗꯕ ꯃꯌꯥꯝ ꯑꯃ ꯐꯥꯎꯕ ꯑꯣꯏꯔꯣ ꯑꯩꯉꯣꯟꯗ ꯀꯃꯦꯟ ꯑꯃꯒ ꯂꯥꯛꯑꯦꯕ ꯀꯩꯕ ꯆꯥꯕꯗ ꯂꯤꯞꯁꯇꯤꯛ ꯀꯣꯛꯑꯒ ꯆꯥꯕꯗ ꯂꯤꯞꯁꯇꯤꯛ ꯀꯣꯛꯑꯒ ꯀꯣꯛꯈꯤꯅꯤ ꯈꯟꯅ ꯆꯥꯕ ꯃꯥꯜꯂꯦ ꯍꯥꯏ ꯑꯃꯈꯛꯇꯪ ꯂꯥꯛꯑꯦ ꯑꯗꯨ ꯀꯃꯦꯟꯇꯣ ꯆꯤꯟꯒꯁꯦ ꯄꯨꯡꯇꯩ ꯇꯩꯔꯒ ꯆꯥꯔꯛꯑꯣꯒ ꯍꯥꯏꯔꯤꯕꯣꯅꯦ ꯅꯣꯛꯅꯤꯡ ꯆꯥꯔꯛꯀꯦ ꯃꯌꯥꯝ ꯁꯤꯒꯤ ꯑꯣꯛꯁꯦ ꯅꯨꯡꯁꯤꯠ ꯀꯥꯗꯅꯕ
ꯃꯍꯤꯗ ꯑꯩ ꯀꯃꯦꯟꯇ ꯆꯅꯝ ꯌꯥꯝ ꯆꯥꯒꯅꯣꯅ ꯍꯥꯏꯔꯛꯑꯦꯕꯀꯣ ꯃꯅꯝꯒꯨꯝꯕ ꯆꯦꯟꯅꯤ ꯈꯣꯠꯅꯤꯅ ꯑꯗꯣ ꯍꯣꯏ ꯆꯥꯔꯤꯉꯩ ꯃꯅꯨꯡꯗꯕꯨꯗꯤ ꯃꯅꯝꯕꯨꯗꯤ ꯅꯝꯃꯦ ꯑꯗꯣ ꯆꯅꯝꯁꯦ ꯑꯣꯛ ꯆꯥꯔꯒ ꯆꯅꯝ ꯆꯥꯕꯁꯦ ꯐꯩ ꯍꯥꯏꯌꯦ ꯀꯩꯕ ꯀꯣꯂꯦꯁꯇꯣꯔꯦꯜ ꯍꯟꯊꯩ ꯍꯥꯏꯕ ꯑꯗꯨꯝ ꯍꯥꯏꯌꯦꯕꯀꯣ ꯑꯗꯨꯅꯦ ꯏꯃꯥꯟꯅꯕ ꯑꯃꯅ ꯍꯥꯏꯕꯤꯔꯛꯄꯅꯤ ꯒꯨꯒꯜꯗ ꯁꯔꯆ ꯇꯧꯕꯁꯨ ꯍꯥꯎꯋꯦ ꯁꯤꯜꯂꯦ ꯃꯔꯨꯅꯦ ꯐꯖꯅ ꯂꯣꯏꯁꯟꯈ꯭ꯔꯦ ꯃꯣꯔꯣꯛ ꯃꯀꯨ ꯁꯤꯟꯕꯅ ꯌꯥꯗ꯭ꯔꯦ ꯆꯝꯄ꯭ꯔꯥꯁꯦ ꯍꯥꯎꯔꯦ ꯀꯤꯍꯣꯝ ꯀꯤꯍꯣꯝꯒꯤ ꯃꯍꯥꯎꯁꯦ ꯀꯃꯥꯏꯅ ꯇꯧꯅꯤꯗ ꯄꯨꯔꯥ ꯐ꯭ꯔꯦꯁ ꯑꯣꯏꯍꯟꯈꯤꯕꯗꯣ ꯉꯁꯥꯏꯗꯒꯤ ꯑꯣꯛꯀꯨꯝꯕ ꯆꯥꯕꯁꯦ ꯑꯗꯨꯝ ꯊꯥꯎꯒꯨꯝꯕꯅꯤꯅ ꯆꯤꯟꯁꯦ ꯅꯨꯡꯉꯥꯏꯔꯣꯏꯗꯣꯏꯅꯤꯗꯅꯀꯣ ꯑꯗꯣ ꯁꯤ ꯆꯥꯕꯗ ꯍꯥꯎꯔꯦ ꯁꯤꯂꯣꯡꯗꯗꯤ ꯀꯤꯍꯣꯝꯁꯦ ꯃꯇꯝ ꯅꯥꯏꯗꯅꯗꯤ ꯑꯗꯨꯝ ꯐꯪꯕꯅꯦꯕꯀꯣ ꯈꯨꯍꯥꯎ ꯑꯃꯗꯤ ꯍꯥꯎꯔꯦ ꯂꯣꯏꯁꯟꯈꯤꯕꯗ ꯑꯗꯣ ꯃꯌꯥꯝ ꯃꯊꯪ ꯚꯤꯗꯤꯑꯣꯗ ꯊꯦꯡꯅꯔꯁꯤ ꯁꯤ ꯍꯥꯏꯔꯒ ꯚꯤꯗꯤꯑꯣꯁꯦ ꯂꯣꯏꯁꯜꯂꯒꯦ